ꯇꯣꯝꯕꯤ ꯅꯠꯇ꯭ꯔꯣ ꯑꯁꯤ ꯂꯥꯏꯁꯤꯕꯣ? ꯃꯥꯅꯤꯗ. ꯃꯥꯗꯤ ꯀꯗꯥꯏ ꯆꯠꯂꯨꯏꯖꯥꯠꯅꯣ? ꯑꯣ ꯇꯣꯝꯕꯤ! ꯑꯣ ꯇꯣꯝꯕꯤ! ꯍꯩꯃꯥ, ꯏꯇꯥ ꯊꯥꯔꯤꯛꯅꯤꯗꯅ. ꯀꯝꯗꯧꯅꯤ ꯇꯧꯔꯤꯁꯤꯗꯤ? ꯑꯩꯗꯤ ꯑꯣꯟꯊꯣꯛꯅ ꯏꯀꯥꯏꯖꯈ꯭ꯔꯦꯗ. ꯀꯗꯥꯏ ꯆꯠꯂꯨꯏꯕ ꯅꯪꯗꯤ? ꯅꯊꯟꯅꯒ ꯌꯥꯝ ꯆꯠꯂꯤ. ꯑꯩꯈꯣꯏꯒꯁꯦ ꯍꯧꯕꯤ ꯂꯥꯛꯄꯤꯔꯝꯄꯣꯟꯇꯦꯅꯦ ꯃꯤ ꯃꯆꯥꯗꯤ. ꯇꯥ ꯈꯖꯤꯡꯗꯣ ꯍꯟꯗꯛ ꯂꯪꯐꯩ ꯆꯠꯅꯤ. ꯅꯨꯃꯤꯠ ꯅꯤꯅꯤ ꯂꯪꯐꯩ ꯃꯐꯝꯗ ꯂꯩꯔꯛꯀꯅꯤ. ꯑꯩꯕꯨ ꯉꯥꯏꯍꯥꯛꯇ ꯌꯦꯡꯍꯧꯒꯦꯅ ꯁꯒꯣꯜ ꯄꯥꯎꯒ ꯊꯥꯔꯛꯄꯗꯨꯗ ꯑꯩꯁꯦ ꯏꯇꯥ ꯊꯣꯛꯇ ꯉꯝꯗ꯭ꯔꯗꯅ ꯊꯣꯛꯎꯕꯅꯦ. ꯀꯩ ꯍꯥꯏꯕ? ꯅꯣꯏ ꯇꯥ ꯈꯖꯤꯡꯅꯕꯨ ꯁꯒꯣꯜ ꯄꯥꯎ ꯊꯥꯔꯛꯏ ꯍꯥꯏꯕ? ꯑꯁꯦꯡꯕꯔꯅꯤ ꯅꯨꯄꯤ? ꯑꯁꯦꯡꯕꯅꯦ ꯃꯤ ꯏꯇꯥ. ꯑꯩꯅꯕꯨ ꯅꯉꯣꯟꯗ ꯀꯩꯗꯧꯅ ꯐꯥꯒꯤ ꯇꯧꯗꯣꯏꯅꯣ? ꯂꯪꯆꯥꯛ ꯃꯔꯤ ꯋꯥꯏꯕꯗ 6 ꯁꯤꯡꯂꯛꯇ ꯌꯥꯗꯕ ꯅꯉꯣꯟꯗ. ꯋꯥꯏ ꯂꯪꯆꯥꯛꯀꯤ ꯋꯥꯔꯤꯁꯦ ꯑꯁꯤꯗ ꯄꯜꯂꯗꯧꯅꯤ. ꯁꯦꯕ, ꯑꯗꯨꯏ ꯋꯥꯔꯤꯗꯣ ꯑꯝꯇ ꯊꯝꯈꯣ. ꯅꯪꯅ ꯌꯥꯝ ꯅꯨꯡꯉꯥꯏꯇ꯭ꯔꯒꯅ ꯃꯔꯤ ꯋꯥꯏꯕꯗ ꯃꯔꯤꯗꯣ ꯑꯗꯨꯝ ꯊꯤꯜꯂꯛꯑꯣ. ꯃꯊꯪꯗꯒꯤ ꯑꯩ ꯀꯔꯤꯝꯇ ꯍꯥꯏꯖꯔꯔꯣꯏ. ꯑꯗꯣ ꯋꯥꯔꯤꯗꯣ ꯑꯝꯇ ꯍꯥꯏꯌꯣꯕ. ꯀꯃꯥꯏꯅꯅꯣꯕ? ꯈꯪꯗꯦ. ꯏꯃꯥꯒ ꯑꯩꯒ ꯏꯪꯈꯣꯜꯗ ꯀꯟꯅ ꯀꯣꯕꯤ ꯃꯈꯣꯡ ꯁꯣꯝꯂꯤꯉꯩꯗ ꯅꯨꯄꯥ ꯑꯅꯤ ꯁꯒꯣꯜ ꯊꯧꯖꯤꯜꯂꯒ ꯆꯪꯉꯛꯑꯦ. ꯑꯗꯨꯒ ꯑꯩꯒꯤ ꯃꯤꯡꯕꯨ ꯄꯜꯂꯔꯦ. ꯏꯃꯥꯗꯤ ꯁꯒꯣꯜꯒ ꯊꯧꯖꯤꯜꯂꯛꯑꯒ ꯑꯩꯒꯤ ꯃꯤꯡꯒ ꯄꯜꯂꯔꯕ ꯑꯗꯨꯗꯗꯤ ꯑꯗꯨꯝ ꯋꯥꯟꯊꯈ꯭ꯔꯦ ꯀꯣꯕꯤ ꯃꯔꯛꯇꯨꯗ. ꯋꯥꯈꯣꯏꯁꯨ ꯅꯨꯏꯇ. ꯀꯣꯕꯤ ꯃꯔꯛꯇ ꯏꯃꯥ ꯋꯥꯟꯊꯕꯗꯣ ꯀꯣꯟꯅ ꯅꯪꯒꯤ ꯃꯔꯨ ꯑꯣꯏꯕ ꯄꯥꯎꯗꯣ ꯇꯝꯕ ꯂꯣꯏꯔꯀꯥꯟꯗ ꯑꯃꯨꯛ ꯍꯧꯒꯠꯍꯜꯂꯛꯑꯣ. ꯅꯪꯒꯤ ꯁꯒꯣꯜ ꯄꯥꯎꯒꯤꯗꯣ ꯍꯥꯟꯅ ꯇꯝꯃꯨ. ꯇꯥꯅꯤꯡꯕꯅ ꯂꯣꯏꯔꯦ. ꯍꯩꯃꯥ, ꯀꯩꯅꯦꯒꯦ? ꯍꯣꯏꯁꯦ. ꯑꯗꯨꯗꯩꯗꯤꯅꯦ ꯅꯨꯄꯥ ꯑꯅꯤꯗꯨꯅ ꯋꯥꯔꯤ ꯄꯨꯝꯕꯗꯣ ꯂꯣꯏ ꯇꯝꯃꯦ. ꯑꯗꯨꯒ ꯇꯥ ꯈꯖꯤꯡꯅ ꯊꯥꯔꯛꯄ ꯑꯣꯏ ꯂꯩꯔꯝꯃꯦ. ꯑꯩꯁꯨ ꯏꯌꯨꯝ ꯁꯪꯒꯥꯏꯗꯒ ꯁꯒꯣꯜ ꯑꯅꯤꯒ ꯊꯧꯖꯤꯜꯂꯛꯑꯒ ꯆꯦꯕꯥꯎꯒ ꯄꯤꯔꯦ ꯍꯥꯏꯔꯒ ꯇꯥ ꯈꯖꯤꯡꯒꯤ ꯃꯄꯥꯎꯒ ꯑꯃꯨꯛ ꯑꯣꯏꯁꯜꯂꯝꯕꯗꯨꯗꯗꯤ ꯊꯃꯣꯏꯁꯦ ꯍꯦꯛ ꯍꯔꯥꯎꯕꯅ ꯊꯨꯝꯍꯠꯈ꯭ꯔꯦꯗꯅ. ꯑꯗꯩꯗꯤ ꯀꯩꯗꯧꯔꯕ? ꯃꯈꯥꯗꯤ? ꯃꯈꯥꯗꯤꯅꯦ ꯑꯩꯅ ꯍꯔꯥꯎꯃꯟꯈ꯭ꯔꯗꯅ ꯏꯃꯥꯅ ꯒ꯭ꯌꯥꯟ ꯃꯥꯡꯂꯒ ꯇꯥꯔ ꯂꯩꯔꯤꯀꯥꯟꯗꯨꯗ ꯀꯣꯕꯤ ꯐꯩꯗꯣꯝ ꯇꯪꯈꯥꯏꯗꯨꯃ ꯂꯣꯏꯅ ꯍꯦꯛ ꯐꯨꯛꯇꯠꯂꯒ ꯁꯒꯣꯜ ꯊꯧꯕ ꯅꯤꯄꯥ ꯑꯉꯥꯡ ꯑꯅꯤꯗꯨꯗ ꯄꯤꯊꯣꯛꯈ꯭ꯔꯦꯗꯅ. ꯀꯩꯅꯣꯏꯇ ꯅꯪ ꯍꯥꯏꯗꯨꯕꯣ? ꯅꯠꯇꯦꯅꯦ, ꯅꯣꯏ ꯏꯃꯥꯒ ꯅꯪꯒꯅ ꯋꯥꯅ ꯊꯥꯖꯕ ꯀꯣꯕꯤ ꯐꯩꯗꯣꯝ ꯑꯆꯧꯕꯗꯣ ꯇꯪꯈꯥꯏ ꯑꯃ ꯏꯀꯣꯛ ꯀꯣꯛꯈꯩ ꯐꯨꯛꯇꯠꯂꯒ ꯄꯤꯊꯣꯛꯈ꯭ꯔꯦ, ꯍꯥꯞꯇꯣꯛꯈ꯭ꯔꯦ ꯍꯥꯏꯁꯤꯕꯣ? ꯅꯠꯇꯦ, ꯃꯗꯨꯕꯨ ꯇꯥ ꯌꯥꯔꯤ ꯋꯥꯔꯤꯔꯣ? ꯏꯇꯥ, ꯇꯥ ꯌꯥꯗꯕ. ꯊꯃꯣꯏꯁꯦ ꯄꯦꯟꯃꯟꯗꯅ ꯑꯩꯗꯤ ꯍꯥꯞꯇꯣꯛꯈ꯭ꯔꯦ, ꯄꯤꯊꯣꯛꯈ꯭ರೆ. ꯍꯧꯖꯤꯛ ꯐꯥꯎꯒꯤ ꯑꯣꯏꯅꯗꯤ ꯀꯔꯤꯃꯠꯇ ꯄꯥꯝꯃꯨꯕ ꯐꯥꯎꯔꯛꯇ꯭ꯔꯤ. ꯍꯣꯔꯦꯟ ꯅꯨꯡꯗꯥꯡ ꯋꯥꯏꯔꯝꯀꯗꯤ ꯄꯥꯝꯃꯨꯔꯒꯗ꯭ꯔꯥ ꯈꯪꯗꯦ. ꯍꯧꯖꯤꯛ ꯐꯥꯎꯗꯤ ꯀꯔꯤꯃꯠꯇ ꯍꯦꯛ ꯄꯥꯝꯃꯨꯕꯤꯗꯦ. ꯋꯥꯈꯜꯁꯦ ꯄꯪꯅꯨꯡꯗ ꯅꯨꯡꯉꯥꯏ. ꯑꯗꯣ ꯅꯣꯏ ꯏꯃꯥꯗꯨꯗꯤ? ꯏꯃꯥꯗꯤ ꯌꯨꯝꯗ ꯂꯩꯔꯝꯅꯤꯅ. ꯏꯍꯦ, ꯑꯩꯅ ꯍꯥꯏꯗꯤ ꯅꯪꯒꯤ ꯋꯥꯔꯤꯗꯨꯗ ꯏꯃꯥ ꯉꯁꯥꯏ ꯋꯥꯟꯊꯩ ꯍꯥꯏꯗꯣ ꯀꯃꯥꯏ ꯇꯧꯔꯒꯦ? ꯀꯌꯥꯝ ꯀꯨꯏꯅ ꯑꯗꯨꯗꯥꯅ ꯆꯤꯡꯕ ꯍꯪꯕꯅꯤ. ꯑꯁ ꯏꯇꯥ, ꯅꯪꯁꯤ ꯅꯣꯏ ꯇꯥ ꯈꯖꯤꯡ ꯂꯪꯐꯩ ꯆꯠꯈꯤꯗꯣꯔꯦꯅ ꯅꯪꯁꯨ ꯋꯥꯈꯜꯕꯨꯗꯤ ꯂꯪꯐꯩ ꯆꯠꯂꯕ ꯀꯩꯅꯣꯝ ꯇꯧꯔꯦꯗ. ꯁꯨꯝ ꯀꯩꯅꯣꯝ ꯇꯧꯁꯤꯜꯂꯦꯕ. ꯋꯥꯔꯤ ꯑꯝꯇ ꯁꯦꯒ ꯃꯥꯏꯒ ꯃꯦꯟ ꯃꯥꯟ ꯇꯥꯅ ꯂꯩꯈꯥꯏ ꯄꯨꯔꯛꯄ ꯉꯝꯗ꯭ꯔꯦꯕꯣ. ꯍꯩꯃꯥ, ꯅꯪꯅꯗꯤ ꯅꯔꯣꯜ ꯆꯨꯝꯗꯅ. ꯉꯁꯥꯏ ꯏꯃꯥ ꯋꯥꯟꯊꯈꯤꯕꯗꯨꯗꯤꯅ ꯃꯔꯤꯛ ꯆꯨꯝꯅ ꯀꯣꯛ ꯍꯪꯉꯛꯑꯗꯤ ꯋꯥ ꯀꯣꯏꯅꯈꯤꯗ꯭ꯔꯣ? ꯃꯔꯤꯛ ꯆꯨꯝꯅꯅꯤ ꯅꯪ. ꯑꯗꯨꯕꯨꯔꯣ, ꯑꯩꯅ ꯑꯉꯥꯡ ꯑꯅꯤꯗꯨꯗ ꯃꯥꯡꯒꯣꯜ ꯐꯥꯎꯗ ꯊꯥꯡꯖꯤꯟꯃꯤꯟꯅꯔꯝꯁꯤ ꯍꯥꯏꯗꯅ ꯊꯥꯡꯖꯤꯟꯃꯤꯟꯅꯔꯦ. ꯑꯗꯨꯒ ꯑꯉꯥꯡ ꯑꯅꯤꯗꯣ ꯑꯗꯨꯝ ꯊꯥꯗꯣꯛꯈ꯭ꯔꯦ. ꯏꯃꯥꯅ ꯃꯤꯀꯞ ꯊꯣꯛꯂꯛꯄꯗ ꯀꯣꯕꯤ ꯐꯩꯗꯣꯝ ꯇꯪꯈꯥꯏ ꯍꯥꯡꯕꯗꯣ ꯍꯪꯉꯦ. ꯑꯗ ꯑꯩꯅ ꯉꯁꯥꯏ ꯂꯥꯛꯄ ꯁꯒꯣꯜ ꯑꯅꯤꯗꯨꯅ ꯂꯣꯏꯅ ꯆꯥꯊꯣꯛꯈ꯭ರೆ. ꯑꯩꯁꯨ ꯀꯤꯗꯅ ꯏꯃꯨꯡꯗ ꯊꯣꯡ ꯂꯣꯟꯁꯤꯜꯂꯒ ꯑꯗꯨꯝ ꯂꯩꯔꯦ. ꯏꯃꯥꯁꯨ ꯑꯩꯅ ꯁꯒꯣꯜꯅ ꯋꯥꯏ ꯈꯣꯠꯇꯅ ꯇꯧꯔꯗꯤꯅ ꯑꯗꯨꯝ ꯆꯤꯡꯁꯤꯜꯂꯒ ꯄꯨꯁꯤꯜꯂꯦ. ꯂꯥꯛꯂꯤꯕ ꯅꯤꯄꯥ ꯑꯅꯤꯗꯨꯁꯨ ꯍꯨꯔꯥꯟꯕ ꯑꯣꯏꯔꯕꯖꯥꯠꯅꯤꯗꯅ ꯍꯥꯏꯅ ꯈꯨꯝꯖꯤꯜꯂꯦ. ꯑꯗꯒꯤꯗꯤ ꯇꯨꯃꯤꯟꯅ ꯑꯗꯨꯝ ꯂꯩꯅꯈ꯭ꯔꯦ. ꯏꯃꯥ ꯏꯆꯥ ꯊꯋꯥꯏ ꯍꯤꯡꯍꯧꯔꯤꯁꯤꯅ ꯍꯦꯟꯅ ꯃꯔꯨꯅꯤ, ꯌꯥꯝ ꯐꯔꯦꯅ ꯈꯨꯝꯃꯛꯑꯦ. ꯂꯣꯏꯔꯦ ꯑꯗꯨꯗ ꯋꯥꯔꯤ. ꯍꯩꯃ, ꯀꯩꯅꯦꯒꯤ ꯃꯁꯤ ꯅꯨꯄꯤꯁꯤꯗꯤ? ꯑꯩꯗꯤ ꯀꯤꯕꯨ ꯀꯤꯁꯤꯜꯂꯦꯀꯣ ꯅꯪꯁꯦ. ꯍꯥꯏ, ꯀꯤꯅꯨꯍꯦ. ꯅꯪꯒꯤꯁꯨ ꯃꯇꯝ ꯂꯥꯛꯈꯤꯅꯤ. ꯃꯇꯥꯡ ꯑꯗꯨꯅꯤ. ꯅꯪꯒꯤ ꯃꯇꯥꯡ ꯌꯧꯗ꯭ꯔꯤ ꯇꯧꯏꯅꯦ. ꯂꯥꯛꯈꯤꯅꯤ ꯅꯪꯒꯤꯁꯨ. ꯍꯣꯔꯦꯟ ꯂꯥꯛꯄ꯭ꯔꯥ ꯒ꯭ꯌꯥꯟ ꯇꯥꯄꯣꯟꯇꯦ. ꯑꯩꯈꯣꯏꯗꯤ ꯃꯪꯒ꯭ꯔꯥ ꯊꯥꯒꯤꯗꯤ ꯍꯜꯂꯛꯇ꯭ꯔꯦ. ꯀꯩꯅꯦꯒꯦ ꯁꯤꯕꯣ? ꯁꯦ, ꯃꯥꯅ ꯄꯤꯔꯝꯕꯅꯦ. ꯃꯅꯝ ꯅꯨꯡꯁꯤꯕ꯭ꯔꯥ ꯌꯦꯡꯉꯨ. ꯀꯩꯅꯣ ꯁꯤꯕꯣ? ꯍꯩꯃꯥ, ꯅꯪꯕꯨ ꯑꯗꯨ ꯈꯪꯗ꯭ꯔꯕꯣ? ꯑꯩꯃ, ꯁꯤꯅꯤ ꯆꯝꯄ꯭ꯔꯥꯅꯤꯗꯅ. ꯀꯅꯥ ꯈꯪꯖꯅꯤꯒꯦ, ꯃꯤꯠ ꯇꯥꯡꯉꯕꯅꯦ ꯑꯩꯗꯤ. ꯁꯦꯍꯦ. ꯑꯁ, ꯃꯅꯝꯁꯤꯗꯤ ꯃꯥꯏ ꯄꯦꯝꯃ. ꯃꯅꯝꯅ ꯂꯩꯀꯥꯏ ꯄꯜꯂꯥꯜꯂꯦ ꯁꯤꯗꯤ.
ꯑꯩ ꯊꯣꯛꯑꯦ ꯕꯥꯕꯥ ꯕꯥꯕꯥ ꯅꯆꯥꯅ ꯍꯜꯂꯛꯇ꯭ꯔꯤꯕꯣ ꯐꯛꯁꯥꯡꯗꯨꯗ ꯑꯗꯨꯃꯛ ꯍꯤꯞꯇꯨꯅ ꯂꯩꯕꯤꯔꯝꯃꯨꯀꯣ ꯐꯠ ꯍꯜꯂꯛꯀꯅꯤ ꯀꯅꯥꯅꯣꯝꯇ ꯂꯥꯛꯑꯗꯤ ꯑꯣꯟꯊꯣꯛꯅ ꯅꯨꯡꯉꯥꯏꯒ꯭ꯔꯅꯤꯗ ꯁꯥꯔꯤꯁꯨ ꯂꯩꯀꯥꯏ ꯑꯉꯥꯡꯁꯤꯡꯗꯨꯅ ꯃꯌꯨꯝ ꯃꯌꯨꯝꯗ ꯇꯨꯝꯗꯅ ꯂꯩꯅꯔꯝꯒꯅꯤ ꯀꯩꯗꯧꯅ ꯇꯨꯝꯅꯤꯡꯉꯤꯅꯣ ꯈꯪꯗꯦ ꯐꯃꯨꯡꯗꯨꯗ ꯁꯨ ꯅꯩꯗꯅ ꯑꯃꯥꯡ ꯈꯪꯀꯠ ꯂꯥꯏꯃꯟ ꯍꯧꯒꯦ ꯊꯧꯔꯤꯔꯥ ꯀꯔꯤꯅꯣ ꯁꯩꯇ ꯂꯥꯏꯃ ꯗꯥꯎꯁꯤꯗꯤ ꯍꯤꯒꯣꯛ ꯊꯣꯛꯏꯍꯦ ꯑꯁ ꯍꯥꯏꯖꯨ ꯍꯥꯏꯕꯅꯤ ꯀꯅꯥꯅꯣꯝꯇꯪꯒ ꯂꯥꯛꯑꯗꯤ ꯑꯣꯟꯊꯣꯛ ꯅꯨꯡꯉꯥꯏꯒ꯭ꯔꯅꯤꯗ ꯍꯦ ꯁꯣꯏꯕꯨꯡꯉꯣ ꯉꯁꯤꯗꯤ ꯅꯆꯥ ꯈꯥꯖꯤꯡ ꯑꯩꯒꯤ ꯖꯨꯝ ꯖꯨꯝ ꯇꯥꯕꯤ ꯂꯨꯃꯥꯡ ꯁꯥꯏꯗꯣꯟ ꯇꯨꯕꯠꯀ ꯅꯥꯞꯄ ꯂꯩꯍꯥꯎ ꯐꯠꯇꯦꯠꯄꯤ ꯈ꯭ꯋꯥꯡꯖꯦꯡ ꯈ꯭ꯋꯥꯡꯆꯞ ꯅꯤꯟꯗꯨꯗ ꯄꯥꯝꯕꯣꯝ ꯊꯝꯕꯧ ꯕꯨꯝꯕꯨꯝ ꯇꯥꯕꯤ ꯊꯥꯖ ꯀꯣꯏꯕꯤ ꯀꯣꯔꯣꯛ ꯀꯣꯏ ꯅꯨꯖꯥ ꯑꯃꯗꯗꯤ ꯁꯣꯏꯐꯗ ꯂꯤꯊꯣꯛ ꯌꯥꯗꯦ ꯉꯥꯄ꯭ꯔꯨꯝꯒꯨꯝ ꯆꯤꯠ ꯆꯤꯠ ꯂꯥꯎꯕ ꯅꯨꯔꯥꯕꯤ ꯈꯥꯖꯤꯡ ꯑꯩꯒꯤ ꯇꯝꯕꯤꯌꯨ ꯀꯔꯤꯅꯣ ꯑꯁꯤꯗꯤ ꯃꯁꯤꯕꯨ ꯑꯩꯅ ꯍꯧꯖꯤꯛ ꯁꯣꯟꯈꯤꯕꯗꯨꯒꯤ ꯄꯤꯕꯤꯔꯒꯦ ꯃꯇꯥꯒꯨꯝ ꯁꯥꯐꯣꯡꯉꯩꯕꯨ ꯑꯣꯏꯒꯗ꯭ꯔꯥꯅꯦ ꯑꯣꯏꯒꯅꯤꯕꯨ ꯈꯥꯖꯤꯡ ꯑꯩꯕꯨ ꯈꯟꯖꯕ ꯈꯥꯖꯤꯡ ꯑꯩꯒꯤ ꯂꯤꯛꯂꯝ ꯄꯨꯋꯥꯔꯤꯕꯨ ꯁꯥꯊꯦꯛꯄꯤꯕ ꯏꯁꯣꯔꯃꯛꯅ ꯁꯥꯏꯑꯣꯟ ꯑꯣꯟꯕꯤꯔꯛꯄ ꯁꯣꯏꯗꯅ ꯑꯣꯏꯒꯅꯤ ꯌꯦꯡꯉꯨꯅꯦꯍꯦ ꯀꯌꯥꯗ ꯅꯨꯡꯉꯥꯏꯅ ꯄꯤꯠ ꯄꯤꯠ ꯆꯤꯡꯉꯤꯕꯅꯣ ꯃꯕꯨꯛꯀꯥꯁꯦ ꯍꯣ ꯍꯥꯏꯗꯦ ꯍꯣꯏꯅꯦ ꯆꯤꯡꯉꯨꯅꯦ ꯑꯣ ꯈꯥꯖꯤꯡ ꯑꯩ ꯀꯔꯤꯝꯇ ꯍꯦꯛ ꯍꯥꯏꯖꯗꯦꯀꯣ ꯅꯣꯏ ꯅꯃꯥ ꯅꯆꯥ ꯑꯗꯨꯝ ꯂꯩꯖꯧꯗ ꯑꯗꯨꯕꯨ ꯅꯈꯣꯏꯅ ꯑꯗꯨꯝ ꯃꯐꯝ ꯏꯔꯩ ꯂꯩꯇꯗꯧꯅ ꯂꯝꯕꯤ ꯂꯝꯈꯥꯡꯗ ꯃꯕꯨꯛ ꯄꯪꯄꯤꯗ ꯄꯤꯊꯛꯅꯕ ꯄꯪꯆꯤꯡꯗ ꯆꯤꯡꯅꯕꯗꯣ ꯅꯣꯏꯅꯗꯤ ꯀꯔꯤꯝꯇ ꯈꯟꯅꯗ꯭ꯔꯤꯕ ꯑꯗꯨꯕꯨ ꯇꯥꯏꯕꯪ ꯃꯤꯑꯣꯏꯕ ꯑꯩꯈꯣꯏꯗꯗꯤ ꯅꯈꯣꯏꯒꯤ ꯑꯁꯤꯒꯨꯝꯕ ꯎꯕꯁꯦ ꯅꯨꯃꯤꯠ ꯁꯤꯃ ꯂꯥꯏꯕꯛ ꯂꯩ ꯄꯨꯟꯁꯤ ꯁꯥꯡꯉꯤ ꯆꯠꯊꯣꯛꯄ ꯊꯕꯛ ꯃꯍꯩ ꯃꯆꯥꯎꯅ ꯇꯦꯡꯕꯥꯜꯂꯤ ꯑꯐꯕ ꯊꯧꯗꯥꯒꯤ ꯁꯥꯐꯣꯡꯕ ꯃꯤꯀꯨꯞ ꯍꯥꯏꯅ ꯈꯪꯅꯕꯅꯤꯗꯣ ꯁꯥꯏꯍꯧ ꯐꯖꯩꯁꯦ ꯐꯪꯗ ꯐꯪꯒꯗꯕ ꯊꯦꯡꯗ ꯊꯦꯡꯅꯒꯗꯕ ꯁꯣꯏꯔꯣꯏꯗꯕ ꯍꯦꯛ ꯃꯥꯜꯂꯤ ꯉꯁꯤꯗꯤ ꯊꯦꯡꯕꯨ ꯊꯦꯡꯅꯔꯗꯤ ꯃꯣꯏ ꯊꯦꯝ ꯇꯧꯔ ꯑꯣꯏꯔꯁꯨ ꯍꯦꯛꯇ ꯐꯥꯔ ꯄꯨꯔꯛꯑꯗꯧꯅꯤ ꯉꯁꯤꯗꯤ ꯏꯄꯥ ꯏꯕꯨꯡꯉꯣ ꯅꯆꯥ ꯈꯥꯖꯤꯡ ꯑꯩꯕꯨ ꯊꯧꯖꯥꯟꯕꯤꯌꯨꯀꯣ ꯑꯁ ꯑꯃꯨꯛ ꯊꯦꯡꯅꯔꯦꯅꯦ ꯇꯜꯂꯦ ꯑꯣꯏꯕ ꯑꯩꯅ ꯊꯣꯡꯖꯤꯟꯄꯥꯟ ꯍꯦꯛ ꯀꯥꯟꯕꯒ ꯌꯦꯠ ꯑꯣꯏ ꯄꯨꯟꯅ ꯐꯨꯜꯂꯦ ꯑꯗꯨꯅꯤꯅꯦ ꯅꯥꯇꯣꯟꯒꯁꯦ ꯀꯩꯅꯣꯅꯦ ꯍꯥꯏꯅ ꯁꯦꯡꯕꯒꯤ ꯑꯣꯏꯅ ꯍꯦꯛꯇ ꯂꯥꯛꯑꯦꯗꯅ ꯀꯃꯥꯏꯅ ꯇꯧꯅꯤ ꯇꯧꯔꯤꯁꯤꯗꯤ ꯑꯁ ꯍꯦ ꯁꯣꯏꯕꯨꯡꯉꯣ ꯍꯥꯊꯨ ꯍꯦꯛ ꯊꯥꯡꯖꯤꯟꯕꯤꯔꯛꯄꯁꯤꯗꯤ ꯅꯆꯥꯗꯤ ꯏꯄꯥꯏ ꯊꯤꯕꯥꯏ ꯍꯧꯕ ꯍꯧꯔꯛꯀꯗꯧꯔꯦꯗ ꯀꯝꯗꯧꯅꯤ ꯇꯧꯔꯤꯁꯤꯗꯤ ꯊꯕꯛ ꯑꯃꯇꯪꯅꯤ ꯍꯦꯛ ꯇꯥꯅ ꯆꯠꯊꯣꯛꯀꯦ ꯈꯟꯖꯗꯅ ꯍꯔꯥꯎ ꯍꯦꯛ ꯂꯥꯛꯆꯕꯁꯦ ꯂꯥꯏꯕꯛꯁꯤꯕꯨ ꯑꯣꯛꯈꯥꯛ ꯍꯦꯛ ꯂꯩꯇꯅ ꯌꯦꯠꯄꯤꯕꯖꯥꯠꯅꯤꯀꯣ ꯇꯣꯝꯕꯤ ꯑꯩꯒꯤ ꯃꯄꯣꯛꯁꯦ ꯉꯁꯤꯗꯤ ꯂꯥꯏꯕꯛ ꯂꯩꯍꯦ ꯈꯥꯖꯤꯡ ꯉꯩꯍꯥꯛꯁꯦ ꯂꯥꯏꯒꯤ ꯏꯁꯣꯔꯒ ꯄꯨꯂꯞ ꯍꯦꯛ ꯑꯅꯤꯃꯛ ꯆꯪꯗꯅ ꯆꯌꯦꯠꯅꯔꯒ ꯆꯔꯥ ꯋꯥꯜꯍꯟꯕꯤꯗꯣꯔꯦꯕ ꯃꯥꯏ ꯈꯥꯖꯤꯡ ꯑꯁꯦ ꯃꯁꯤꯃꯨꯛ ꯍꯩꯅꯗꯕ ꯑꯅꯤ ꯍꯦꯛ ꯁꯨꯗꯦ ꯃꯉꯣꯟꯗꯒ ꯍꯌꯦꯡꯋꯥꯏ ꯊꯨꯡꯅꯔꯗꯤ ꯂꯣꯏꯔꯦ ꯇꯣꯝꯕꯤ ꯑꯩꯒꯤ ꯃꯄꯣꯛꯁꯦ ꯅꯣꯡꯖꯨ ꯄꯟꯊꯥ ꯈꯨꯗꯤꯡ ꯏꯟ ꯆꯤꯡꯗꯅ ꯂꯦꯟꯗꯧꯔꯤ ꯄꯣꯠꯅꯤ ꯍꯩꯃꯥ ꯍꯪ ꯀꯩꯅꯦꯒꯦ ꯑꯩꯁꯤꯁꯨ ꯀꯗꯥꯏꯗꯒꯤ ꯂꯥꯛꯄ ꯋꯥꯈꯜꯅ ꯏꯆꯤꯟꯁꯤꯗ ꯐꯩꯔꯦꯡ ꯂꯪꯈ꯭ꯔꯤꯕꯅꯣ ꯃꯥꯏ ꯈꯥꯖꯤꯡ ꯑꯁꯤꯅꯒ ꯇꯥꯈ꯭ꯔꯗꯤ ꯍꯔꯥꯎꯕꯅ ꯃꯌꯥꯒ ꯀꯦꯟ ꯈꯪꯉꯔꯣꯏ ꯍꯪ ꯑꯁ ꯀꯔꯤꯅꯦꯒ ꯇꯧꯔꯤꯁꯤꯗꯤ ꯏꯃꯥ ꯄꯦꯃ ꯑꯣꯏꯃ ꯑꯩꯗꯤ ꯇꯁꯦꯡꯅ ꯍꯦꯛ ꯑꯩꯒꯤ ꯏꯄꯥꯏ ꯊꯤꯕꯥꯏꯗꯣ ꯍꯧꯔꯛꯑꯦꯗꯅ ꯑꯩꯕꯨ ꯅꯨꯄꯤ ꯃꯥꯡꯁꯤꯗ ꯆꯣꯞ ꯇꯥꯔꯤꯕ ꯇꯧꯔꯤꯁꯤꯕꯨ ꯑꯣꯟꯊꯣꯛꯅ ꯇꯨꯀꯠꯆꯈ꯭ꯔꯦꯗ ꯈꯥꯖꯤꯡ ꯑꯩꯒꯤ ꯂꯥꯏꯕꯛꯁꯤꯕꯨ ꯍꯔꯥꯎꯕ ꯁꯨꯡꯌꯥ ꯍꯦꯛ ꯌꯥꯗꯕ ꯈꯥꯖꯤꯡ ꯑꯩꯍꯥꯛꯀꯤ ꯃꯄꯣꯛꯁꯤꯕꯨ ꯀꯔꯤ ꯀꯔꯝꯕ ꯄꯨꯋꯥꯔꯤ ꯂꯤꯛꯂꯝꯗ ꯊꯝꯕꯤꯔꯝꯗꯨꯅ ꯈꯨꯠ ꯏꯕ ꯕꯦꯔꯥ ꯂꯩꯕ ꯈꯨꯠ ꯃꯥꯕ ꯈꯣꯔꯆꯩ ꯄꯥꯟꯅꯕꯕꯨ ꯑꯣꯏꯔꯤꯒꯕꯅꯣ ꯁꯤ ꯃꯁꯤ ꯄꯨꯝꯅꯃꯛꯁꯦ ꯑꯩꯈꯣꯏ ꯄꯥꯕꯅ ꯑꯩ ꯁꯦꯝꯕꯗ ꯃꯈꯣꯡ ꯍꯥꯞꯅꯤꯡ ꯇꯧꯔꯒ ꯁꯣꯏꯗꯅ ꯁꯦꯝꯕꯗꯒꯤ ꯊꯣꯛꯄ ꯑꯣꯏꯔꯤꯅꯤꯕ ꯃꯆꯥ ꯑꯩꯒꯤ ꯑꯋꯥꯕꯁꯨ ꯀꯔꯤꯝꯇ ꯍꯦꯛ ꯎꯕꯤꯗꯕ ꯑꯍꯟ ꯐꯠꯇꯦ ꯍꯥꯏꯁꯤꯅꯤꯀꯣ ꯑꯩꯕꯨ ꯍꯦꯛꯇ ꯐꯥꯎꯔꯒ ꯆꯠꯁꯤꯜꯂꯗ꯭ꯔꯅꯤ ꯇꯧꯔꯤꯕꯁꯤꯕꯣ ꯍꯦꯔꯥ ꯃꯥꯅꯕꯨ ꯑꯩꯉꯣꯟꯗ ꯀꯔꯤꯕꯨ ꯇꯧꯖꯕ ꯉꯝꯒꯅꯤ ꯍꯥꯏꯒꯦ ꯅꯨꯄꯤ ꯃꯆꯥꯅꯤꯗꯅ ꯑꯩꯁꯨ ꯅꯨꯄꯤ ꯊꯣꯛꯆꯜꯂ ꯂꯣꯏꯔꯦ ꯃꯃꯥꯡꯁꯤꯗ ꯒꯝ ꯍꯦꯛꯇ ꯊꯥꯡꯉꯒ ꯆꯨꯝꯗ꯭ꯔꯤꯡ ꯌꯦꯡꯉ ꯆꯠꯈ꯭ꯔ ꯂꯣꯏꯔꯦ ꯑꯗꯨꯕꯨ ꯑꯁ ꯇꯟꯗꯤ ꯇꯜꯂꯤꯍꯦ ꯍꯣꯏꯗꯦ ꯀꯩꯗꯧꯖꯔꯨꯅꯦꯒꯦ
숨 욕실래니 하이나보 좁다리 오이부터 이지보 하이마 시디 똥비인이드나 아이는 사이드기 빠컷는 것다 우리지디 똥비 오이래 강간이 용하시니 똥비는 안브라 가직는 안브라 이행 다르다나 이 서울가 라이가 뻔나 마나라가 빵걸 하블바 가징 잉원다 봐. 마시기 상브리 밤비시다 헥다 레실라가 레이라게 돼. 너망디 키노테이도 헥기 해오네. 머나버터즈 야이네. 호호호호. 파브즈든 헥 파레. 파라브라 간탈로네. 아이마. 이봉 카징 람렌바. 이봉디 까돔데기. 나짠디 이봉나 레실락바가 아마도 우자하우드레다나. 까야다는 이행오네. 마시기 똥비부 똥비지. 아두디 강니다나. ngasi ma mangai re ta khajing naga lemba se uza ba se khoidi hoine napa ama oina adu maina ka khara khara lem zarabadi na ma kuina hangdau mandre dana kaidawa 똥비 나붕싱 시디 와칼 아마숨 wakhal da sum kai naga haini masinu ba za kari kaidau ba wakhal da kari na suma aba 아씨 세 그슈나티 까나다 와리니 세 아두 셔룩네 아씨 똥비 너가 사이레 때이도 아이 숨 yengi 야우 yen거니고 까이노 하이비니다 아이나 더 떠오니고 똥비나 야레 그더러게 파라브라칸 톨로고 이 mina tawi thabak se mannaga masil ama bau tha dagai hai khajing nangi se usitriba haibadura 나때 똥비 나때 아이씨 산나 시브나 공골다 미나 시브나 신다 하이도 아이모나 톡 도리브라 까이노 헥다 하이도 키바 카면나 홍디미 세세 아이나 하이비디네 낭나 하이다 숨 헥이도 아이 헥비게 해봐 그리마 싱네게 기네 kaidawa 아스 그슈 떡디 해봐 하이디바 헤오바 나때 해피게 봐 아이지나 쏘이간 마지나 adu oiragana khajing dagi soijing on thoazira 호이니 낭나부 톤비레디 가징나이기디 라이벅 탐발 삿바 가이도 오이자도이니 레이카이 미야 망지다 라우라우거든 아이디 오 레이카이 가징나이기 이밍 ngasidagi 홍자레 가징 mahut soijing oin onthokjare 가징 adana amuhana aniraksuna pambiraklabdi kawbiraklabdi kudong thiba nasanasu nawana puroiba loina patpo oijaro sumai haidana koilau laur chattoribani ha oizu oidaba wada awai sana magi pangang ngangbi panghai da haijin bise amuk toreba adota khajing yare ba to haime sangbrai mana mayam do nangna loi hek to odi laikai hanubi maya tekbi singduna soidana sawba tarimi adui wabu waoi tharadana nangna marorma hanu sebani hayune noina pu maya ahoba makoi mabuk yawba ma leidaine magi niko hailoi potuda kanada bada matha ek sajal kaya usitino yengune ekhoi pupu mana ya hobo koi sangba kainaga hekta haine adusu egi mangsimakta da aina ta tawni angangna akhoina noi dok toroktadi andok toroktine noina kikan bajin saitalaima tantoy he aw somdi yam ahanni nako adui wangak tajuna teda alangang jidi mingok dagi jo han hekta takna bani oh sese yare siwe hafta kuntra mukti mapa sungtok thoktana mana mayamjina nang thokpa chagira thongera thakera nang thok tawru yarani is yam khangbireda hai pa sing sangbrai manadi thongaga sai haidi noigi imana haibibra sakta asiga tasengna thongdu thonga charamni khange adunane kusu dusu tibun napun kusu sielido phagi tawnida na taw yenge langnabane aiju khangjaye chinghi phutnabane na ko ka to luprok chapak phajadai poni tombi be mana o adudi yamaramo eko mangol oiroko chatle ai ngai kho kadai chaki haino khudang daga paire ine
ꯑꯩ ꯁꯨꯝ ꯁꯥꯎꯅꯤꯡꯉꯛꯇꯧꯔꯦ. ꯀꯩꯅꯣ ꯑꯩ ꯇꯧꯔꯝꯃꯤꯁꯤꯅ? ꯍꯩꯃ ꯇꯣꯝꯕꯤ ꯈꯨꯗꯥꯡ ꯌꯥꯟ ꯂꯩꯔꯝꯃꯤꯅꯦ ꯇꯧꯔꯤꯁꯤꯗꯤ. ꯊꯥꯗꯣꯛꯑꯣ ꯍꯥꯏꯕꯅꯦ. ꯊꯥꯗꯣꯛꯑꯦ. ꯍꯨꯏꯁ ꯈꯪꯕꯨ ꯈꯪꯉꯤ. ꯇꯣꯝꯕꯤ ꯅꯪꯕꯨ ꯅꯍꯥꯟꯒꯩ ꯑꯗꯨꯃꯥꯏꯅꯒ ꯂꯥꯎꯕ꯭ꯔꯅꯦ? ꯀꯩꯅꯣ ꯂꯥꯎꯕꯗꯤ? ꯍꯥ? ꯀꯩꯅꯣꯕ ꯂꯥꯎꯕꯕꯣ? ꯃꯤꯒꯤ ꯈꯨꯗꯥꯡ ꯄꯥꯏꯔꯒ ꯈꯪꯆꯤꯡ ꯆꯤꯡꯉꯦ ꯑꯗꯨꯒ ꯂꯥꯎꯋꯦꯌꯦ. ꯇꯥ ꯈꯖꯤꯡ, ꯅꯪ ꯐꯥꯒꯤꯗꯩ ꯁꯨꯝ ꯅꯪꯅꯒ ꯈꯨꯗꯥꯡꯒ ꯄꯥꯏꯔ ꯆꯤꯡꯉꯤꯁꯦ ꯀꯅꯥꯒꯤ ꯑꯌꯥꯕ ꯌꯥꯎꯔ ꯆꯤꯡꯉꯤꯅꯣꯕ? ꯑꯩꯁꯦ ꯅꯪꯒꯤ ꯀꯅꯥꯅꯣꯕ? ꯑꯩ ꯅꯨꯄꯤ ꯍꯪ ꯉꯁꯤ ꯑꯩ ꯈꯨꯠꯇ ꯁꯣꯏꯗꯅ ꯈꯨꯕꯥꯛ ꯆꯥꯕ ꯃꯤ ꯌꯥꯎꯅꯔꯅꯤꯁꯦ. ꯑꯁꯨꯛ ꯌꯥꯝꯕ ꯁꯪꯕ꯭ꯔꯩ ꯃꯅꯥꯁꯤꯡꯁꯤꯕꯨ ꯍꯦꯛ ꯄꯤꯔꯤꯕ ꯃꯥꯟꯖ ꯃꯀꯥꯗ ꯈꯨꯄꯥꯛꯅ ꯃꯅꯥ ꯑꯣꯏꯅ ꯄꯤꯒꯗꯕ. ꯁꯩꯇ ꯁꯔꯤꯁꯨ ꯇꯣꯝꯕꯤ ꯏꯕꯦꯝꯃ ꯑꯗꯨꯝꯅꯒ ꯇꯧꯔꯕꯗꯤ ꯄꯥꯞ ꯄꯨꯗꯅꯤꯡꯉꯥꯏ ꯋꯥ ꯂꯩꯇꯦꯕꯨꯅ. ꯂꯥꯏ ꯀꯣꯇꯤ 38ꯅꯒ ꯂꯥꯛꯂꯁꯨ ꯊꯤꯡꯕ ꯉꯝꯃꯣꯏꯕꯨ. ꯊꯥꯒꯠ ꯋꯥꯍꯩ ꯑꯃꯇꯪꯒ ꯍꯥꯏꯕꯤꯔꯝꯂꯕꯗꯤ ꯈꯟꯖꯅ ꯑꯁꯥ ꯆꯥꯎꯖꯔꯝꯂꯤꯕ ꯈꯥꯖꯤꯡ ꯑꯩꯕꯨ ꯑꯔꯦꯝꯕꯗ ꯀꯥꯂꯦꯟꯒꯤ ꯃꯩꯁꯥ ꯃꯔꯛꯇ ꯃꯔꯨ ꯕꯤꯕꯤ ꯂꯩꯉꯣꯏꯂ ꯊꯋꯥꯏ ꯑꯣꯟ ꯉꯧꯆꯥ ꯁꯤꯔꯅꯤꯗꯣ. ꯁꯩꯇ ꯂꯥꯏꯃ ꯊꯃꯣꯏꯒꯤ ꯃꯤꯍꯨꯜꯗꯤ ꯍꯤꯃꯥꯂꯣꯏ ꯆꯤꯡꯗꯣꯜꯗ ꯍꯨꯜꯂꯦ ꯑꯗꯨꯅꯤꯅꯦ. ꯇꯣꯝꯕꯤ ꯅꯪ ꯊꯃꯣꯏꯁꯤꯗꯤ ꯂꯥꯜꯂꯕ꯭ꯔꯥꯅꯦ? ꯑꯣꯏꯗ ꯋꯥꯗꯤ ꯌꯥꯗꯝꯅꯤ ꯍꯦꯛ ꯈꯥꯖꯤꯡ ꯉꯥꯏꯍꯥꯛꯇꯤ. ꯍꯦꯔꯥ ꯆꯨꯝꯒꯅꯤꯗ. ꯑꯣ ꯇꯧꯕꯤꯃꯜ ꯈꯪꯗꯕ ꯑꯃꯨꯛ ꯇꯥꯔꯕꯣ ꯑꯩꯁꯤꯕꯣ? ꯏꯕꯨꯡꯅ ꯉꯁꯤ ꯅꯆꯜ ꯑꯩꯒꯤ ꯏꯇꯦꯡ ꯄꯥꯡꯕꯤꯔꯤꯕꯁꯦ ꯅꯆꯜꯅꯁꯨ ꯄꯨꯟꯁꯤꯒꯤ ꯀꯥꯎꯕ ꯉꯝꯖꯔꯔꯣꯏ. ꯂꯃꯜ ꯑꯆꯧꯕ ꯀꯣꯛꯊꯛꯇ ꯐꯥꯎꯕ ꯄꯨꯕ ꯉꯝꯖꯔꯔꯣꯏꯗꯧꯕ ꯄꯣꯠꯂꯨꯝ ꯑꯃ ꯄꯨꯔꯦꯅ ꯈꯟꯖꯔꯒꯦ. ꯌꯥꯔꯕ ꯁꯤ ꯑꯣꯏꯔꯗꯤ? ꯀꯔꯤ ꯍꯥꯏꯗꯣꯏꯅꯣ ꯑꯩꯁꯤꯕꯣ? ꯑꯁ ꯀꯣꯛꯀ ꯉꯥꯎꯔꯦꯗ. 이수 이까이 칼레다 이제. 하이브디 야암나 떠위말 올라닌 것은 야암나 떠위말 올라닌 것은 따랑보다 좀 간자리바. 아두고 야래다. 그슈 까이디에. 야래고 아이 셀레. 나이 고미. 너는 짠또이도 혼나라 레이도 까이 이놈이. 짜닝다나 목탕 니에다나 혼타고 까이도기 소울가도. 까이노 강디미. ꯍꯦꯛꯇ ꯇꯞꯐꯤꯡꯗꯅ ꯇꯜꯂꯤ ꯑꯁꯦꯡꯕ ꯅꯠꯇꯦ ꯑꯩꯁꯤꯕꯨ ꯌꯥꯝ ꯍꯩꯅꯗꯕꯗꯧꯅꯒ ꯃꯤ ꯑꯩꯈꯣꯏ ꯃꯥꯅꯒꯗꯤ ꯃꯣꯏꯔꯥꯡꯒꯤ ꯈꯝꯕꯒ ꯐꯖꯕꯗ ꯆꯥꯡꯗꯝꯅꯔꯤꯅꯦ ꯑꯩꯁꯦ ꯑꯗꯨꯒ ꯅꯪꯒꯤ ꯃꯤꯌꯦꯡꯗꯨꯅ ꯃꯔꯣꯜ ꯑꯃ ꯑꯣꯟꯊꯣꯛꯄ. ꯍꯥ ꯀꯔꯤ ꯍꯥꯏꯕ? ꯅꯪꯁꯦ ꯃꯣꯏꯔꯥꯡꯒꯤ ꯈꯝꯕꯒ ꯅꯣꯏ ꯄꯥꯂꯦꯝꯅ ꯆꯥꯡꯗꯝꯅꯩ ꯍꯥꯏꯕ? ꯍꯣꯏ ꯊꯥꯖꯗꯕ꯭ꯔꯥ? ꯌꯥꯔꯦ ꯑꯩ ꯆꯠꯀꯦꯁꯦ ꯂꯝꯕꯤ ꯊꯥꯗꯣꯛꯑꯣ. ꯅꯪꯒꯤ ꯋꯥꯁꯣꯏ ꯇꯥꯕ ꯂꯥꯛꯄ ꯅꯠꯇꯦ ꯑꯩ. ꯃꯇꯝꯁꯦ ꯀꯌꯥꯗ ꯃꯥꯡꯉꯕꯅꯣꯕ. ꯉꯁꯥꯏꯗꯒꯤ ꯑꯩꯁꯦ ꯂꯪꯆꯥꯛ 10ꯃꯨꯛꯇ ꯂꯧꯔꯨꯒꯦꯗꯅ ꯍꯣꯕꯦ ꯇꯥꯃꯣ ꯍꯣꯏꯗ ꯆꯠꯀꯦꯅ ꯊꯧꯔꯛꯄꯅꯦꯕ. ꯀꯝꯗꯧꯅꯤ ꯇꯧꯔꯤꯁꯤꯗꯤ ꯑꯩꯗꯤ. ꯉꯁꯤꯁꯤꯃ ꯑꯗꯨꯝ ꯏꯀꯥꯏ ꯈꯪꯗꯩ ꯀꯪ ꯀꯣꯠꯄꯗ ꯉꯥꯆꯛꯅ ꯆꯤꯛꯑꯦꯗꯣ ꯊꯣꯛꯏꯅ ꯇꯧꯔꯤꯁꯤꯗꯤ. ꯑꯗꯨ ꯇꯣꯝꯕꯤ ꯐꯔꯦꯁꯦ ꯍꯥꯏꯁꯨ ꯍꯥꯏꯕꯅꯤꯕꯣ ꯅꯪꯁꯦ ꯃꯇꯝꯗꯨꯒꯤ ꯃꯣꯏꯔꯥꯡ ꯊꯣꯏꯕꯤ ꯍꯥꯏꯕꯗꯣ ꯍꯧꯖꯤꯛꯐꯥꯎ ꯍꯤꯡꯂꯝꯂꯕꯗꯤ ꯑꯩꯒꯤ ꯋꯥꯈꯜꯗꯗꯤ ꯅꯪꯅ ꯍꯦꯟꯅ ꯁꯥꯊꯤꯅ ꯐꯖꯕ ꯍꯦꯟꯅꯤꯕꯣ. ꯅꯠꯇꯦ ꯈꯟꯕꯒ ꯅꯠꯇꯦꯀꯣ ꯁꯣꯏꯗꯅ ꯍꯦꯟꯅꯤ. ꯆꯠꯂꯣ ꯑꯗ. ꯃꯁꯤꯅ ꯍꯦꯛ ꯉꯥꯡꯕꯁꯤꯃꯕ ꯊꯥꯒꯠꯂꯤꯅꯤ ꯈꯪꯗꯦ ꯊꯥꯗꯔꯤꯅꯤ ꯈꯪꯗꯦ ꯃꯆꯤꯟꯗꯤ ꯑꯃꯇꯪ ꯄꯥꯜꯂꯦ ꯍꯥꯏꯕꯨ ꯋꯥꯗꯤ ꯃꯆꯤꯟ 10 ꯄꯥꯟꯕ ꯃꯤꯗꯧꯅ ꯍꯦꯛ ꯉꯥꯡꯉꯗꯅ. ꯑꯗꯨ ꯈꯪꯗꯅ ꯅꯪꯁꯦ ꯂꯥꯏꯅ ꯅꯆꯤꯟꯗꯣ ꯑꯆꯧꯕ ꯑꯃ ꯄꯥꯟꯕꯤꯔꯛꯑꯕꯖꯥꯅꯤ. ꯍꯩꯃ ꯑꯩꯗꯤ ꯏꯀꯥꯎꯕ ꯀꯥꯎꯊꯣꯛꯎꯔꯦꯅꯦ. ꯅꯪꯅ ꯂꯥꯏ ꯍꯥꯏꯔꯒ ꯀꯩꯅꯣ ꯅꯤꯡꯁꯤꯡꯉꯤ. ꯇꯣꯝꯕꯤ ꯁꯤꯃꯗꯤ ꯐꯥꯒꯤ ꯅꯠꯇꯦꯀꯣ ꯂꯨꯝꯅ ꯂꯧꯕꯤꯌꯨꯀꯣ. ꯀꯩꯅꯣ ꯊꯦꯡꯉꯦ ꯍꯥꯏꯗ ꯋꯥꯗꯣ ꯁꯠ ꯍꯥꯏꯔꯣ. ꯋꯥ ꯑꯃꯗꯤ ꯑꯗꯨꯝ ꯍꯥꯏꯅꯤꯡ ꯈꯟꯖꯔꯛꯄ ꯀꯨꯏꯔꯕ ꯋꯥꯈꯜꯁꯤꯗ ꯑꯗꯨꯕꯨ ꯐꯣꯡꯗꯣꯛꯄꯗꯤ ꯏꯉꯝ ꯍꯦꯛ ꯉꯝꯖꯗꯕ. ꯃꯁꯤꯒꯤ ꯃꯇꯥꯡꯁꯤꯗꯤ ꯇꯣꯝꯕꯤ ꯅꯪꯅ ꯑꯩ ꯑꯣꯏꯔꯝꯃꯁꯨ ꯉꯝꯃꯔꯣꯏ ꯍꯥꯏꯇꯥꯔꯦ. ꯌꯥꯝ ꯁꯦꯡꯅ ꯍꯥꯏꯔꯕꯗ. ꯍꯣ ꯑꯗꯣ ꯀꯩꯅꯣꯕ ꯍꯥꯏꯔꯣꯕ. ꯀꯔꯤꯅꯣ ꯅꯨꯄꯥ ꯑꯣꯟꯊꯣꯛꯅ ꯃꯥꯟꯖꯗ꯭ꯔꯦ ꯍꯦ ꯇꯜꯂꯦ. ꯅꯨꯄꯥꯅꯕꯨ ꯍꯦꯡꯉꯣ ꯍꯦꯡꯉꯥ ꯌꯥꯝ ꯍꯩꯅꯗꯦ ꯑꯩ. ꯍꯥꯏꯗꯧ ꯂꯩꯔꯗꯤꯀꯣ ꯗꯣꯡ ꯁꯠ ꯐꯠ ꯍꯥꯏꯗꯧꯕ. ꯁꯤꯒꯤ ꯃꯇꯥꯡꯁꯤꯗꯤ ꯇꯟꯗꯤ ꯇꯜꯂꯦ ꯑꯋꯣꯏꯕ ꯑꯩꯅ ꯅꯨꯄꯥ ꯑꯣꯏꯔꯁꯨꯀꯣ. ꯑꯗꯨꯕꯨ ꯅꯪꯅꯁꯨ ꯅꯨꯄꯥ ꯊꯣꯛꯎ ꯍꯥꯏꯔꯃꯤꯅ ꯍꯥꯏꯇꯥꯔꯦꯅ. ꯍꯦꯔꯥ ꯅꯨꯄꯥ ꯃꯆꯥꯅꯤꯗꯅ ꯂꯥꯏꯅ ꯉꯝꯃ ꯉꯝ ꯃꯤꯅ ꯉꯝꯃ ꯉꯝ ꯕꯨꯠꯅ ꯉꯝꯃ ꯉꯝ ꯉꯝꯅꯤ ꯉꯝꯖꯔꯣ ꯅꯣꯏ ꯊꯣꯛꯄ. ꯖꯩ ꯏꯄꯥ ꯏꯄꯨ ꯂꯥꯏꯅꯤꯡꯊꯧ ꯂꯩꯃꯤꯔꯦꯜ ꯁꯤꯗꯕ ꯁꯤꯗꯕꯤ. ꯌꯥꯝ ꯂꯨꯕ ꯋꯥꯒ ꯃꯥꯜꯂꯤꯀꯣ.
ꯂꯥꯏꯒ ꯌꯥꯝꯅ ꯁꯣꯜꯂꯦꯕ ꯑꯧ ꯈꯔ ꯁꯣꯜꯂꯦ ꯍꯥꯏꯇꯥꯏ ꯉꯁꯤꯗꯤ ꯁꯣꯟꯗꯕꯁꯨ ꯌꯥꯗ꯭ꯔꯕ ꯑꯩꯈꯣꯏ ꯃꯥ ꯍꯥꯏꯕ ꯅꯨꯄꯥ ꯅꯨꯄꯤ ꯄꯥꯈꯪ ꯂꯩꯁꯥꯕꯤꯗ ꯑꯔꯨꯕ ꯋꯥ ꯍꯥꯏꯔꯝꯗꯥꯏꯁꯦ ꯂꯥꯏ ꯌꯥꯝ ꯅꯤꯡꯒꯗꯕꯅꯤ ꯂꯥꯏ ꯅꯤꯡꯗ꯭ꯔꯗꯤ ꯅꯨꯄꯤꯁꯨ ꯅꯨꯄꯥ ꯐꯪꯗꯦ ꯑꯗꯨꯒ ꯅꯨꯄꯥꯁꯨ ꯅꯨꯄꯤ ꯐꯪꯗꯦꯅ ꯅꯨꯡꯇꯤꯒꯤ ꯆꯥꯛ ꯇꯣꯛꯑꯒ ꯐꯨꯡꯒꯥ ꯂꯩꯔꯨ ꯃꯅꯥꯛꯇ ꯇꯨꯝꯃꯝꯗꯥꯏ ꯈꯨꯗꯤꯡꯒꯤ ꯇꯠꯇꯅ ꯍꯥꯏꯕꯤꯔꯤꯅꯤ ꯏꯃꯥꯅ ꯑꯗꯨꯒ ꯀꯩꯒꯨꯝ ꯀꯥꯟꯗꯁꯨ ꯂꯝ ꯆꯠꯊꯣꯛꯑꯝꯗꯥꯏ ꯊꯣꯡꯖꯤꯟꯄꯥꯟ ꯍꯦꯛ ꯀꯥꯟꯊꯣꯛꯀ ꯂꯥꯏ ꯅꯤꯡꯉꯨ ꯀꯥꯎꯅꯨ ꯇꯥꯟ ꯆꯥꯗ꯭ꯔꯗꯤ ꯅꯨꯄꯤ ꯊꯦꯡꯅ ꯌꯥꯏ ꯅꯁꯥ ꯆꯦꯛꯁꯤꯟꯗ ꯇꯧꯅꯨꯗꯅ ꯇꯠꯇꯅ ꯅꯥꯀꯣꯁꯤꯡꯖꯥ ꯌꯩꯕꯤꯔꯤꯅꯤ ꯏꯃꯥꯅ ꯑꯗꯨꯗꯤ ꯅꯣꯏ ꯏꯃꯥꯗꯨꯗꯤ ꯌꯥꯝ ꯐꯩꯍꯦ ꯃꯆꯥ ꯃꯁꯨ ꯅꯥꯀꯣꯟꯕ ꯑꯣꯟꯊꯣꯛꯅꯕꯨ ꯍꯩ ꯑꯩꯒꯤꯁꯨ ꯏꯃꯥ ꯀꯥꯏꯗꯣ ꯑꯣꯏꯖꯅꯤꯡꯈ꯭ꯔꯦꯗ ꯍꯣ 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 ꯃꯗꯨꯒꯤ ꯋꯥꯍꯩꯗꯨꯗ ꯇꯥꯅꯕꯅꯦ ꯑꯩꯅ ꯉꯁꯥꯏꯗꯒꯤ ꯈꯌꯥꯠꯀ ꯀꯣꯡꯒꯣꯜ ꯀꯥꯕ ꯃꯈꯩ ꯉꯥꯡꯉꯤꯁꯦ ꯍꯩꯃꯥ ꯌꯥꯝ ꯏꯀꯥꯏꯖꯩꯌꯦ ꯇꯁꯦꯡꯅ ꯍꯥꯏ ꯇꯁꯦꯡꯅ ꯆꯦꯟꯈ꯭ꯔꯦꯅꯦ ꯍꯥꯏ ꯇꯣꯝꯕꯤ ꯇꯣꯝꯕꯤ ꯑꯃꯨꯛꯇ ꯉꯥꯏꯈꯣꯅꯤ ꯅꯪꯕꯣ ꯅꯣꯛꯁꯟꯅꯕꯅ ꯀꯥꯟꯅꯔꯣꯏ ꯅꯪ ꯑꯋꯣꯏ ꯋꯥ ꯑꯝꯇꯗꯤ ꯀꯨꯝꯂꯝꯃꯨꯅꯦ ꯅꯪꯕꯣ ꯍꯥꯏ ꯅ ꯋꯥꯍꯩ ꯁꯦꯡꯂꯝꯃꯨ ꯍꯥꯏ ꯅ ꯋꯥꯍꯩ ꯁꯦꯡꯂꯝꯃꯨ ꯍꯥꯏ ꯋꯥꯅꯤꯅꯦ ꯅꯪꯕꯣ ꯇꯣꯝꯕꯤ ꯍꯥꯏ ꯇꯣꯝꯕꯤ ꯇꯣꯝꯕꯤ ꯂꯥꯛꯈꯣ ꯍꯥꯏ ꯋꯥꯅꯤ ꯅꯪꯕꯣ ꯇꯣꯝꯕꯤ ꯇꯣꯝꯕꯤ ꯍꯥꯏ ꯀꯩꯅꯣꯅꯦ ꯑꯍꯤꯡ ꯅꯣꯡꯌꯥꯏ ꯑꯁꯤꯗ ꯏꯔꯥꯡ ꯂꯥꯡꯕꯒꯨꯝ ꯉꯪꯕ ꯃꯈꯣꯜ ꯑꯃ ꯇꯥꯔꯤꯕ ꯑꯁꯤꯕ ꯍꯥꯏ ꯃꯃꯥꯎ ꯅꯪꯕꯨ ꯑꯃꯨꯛꯇ ꯇꯥꯎ ꯍꯥꯏꯃꯤꯅꯦ ꯇꯥꯕ꯭ꯔꯣ ꯃꯤ ꯁꯤ ꯃꯤꯀꯞ ꯑꯝꯇ ꯊꯣꯛꯑꯣꯕ ꯀꯩꯗꯧꯔꯦ ꯍꯥꯏꯕꯅꯣ ꯃꯈꯣꯏ ꯃꯄꯥ ꯑꯍꯤꯡ ꯅꯣꯡꯌꯥꯏꯁꯤꯗ ꯑꯃꯨꯛ ꯍꯧꯗꯣꯛꯄꯤꯔꯛꯂꯤꯕꯁꯤꯕꯣ ꯇꯨꯝꯅꯤꯡꯉꯀꯥꯟꯁꯤꯗ 이씨, 되지. 까야드는 예우네. 뭐 이제 틴가시 우로우로 신데리 에라가. 하이, 나틴 너무도 다이토. 얌예능 데고. 마사이디 까나노 무름무름 소리시 능 따드로. 그다이데이노 따데다 미 좀 타보다 nga이리버시부 하레 좀 타보다 nga이리지 보이. 똥무디 nga사이 자획 뚝바닥이 좀 터크라바니. 오, 농안 가더리바니네 호직샤. 까리야 농안가다우레 하이바 마코이 마바 낭부 ngaubro 농안가다우레 하이라가 ꯍꯧꯗꯣꯛꯄꯤꯔꯛꯂꯤꯕꯁꯤꯕꯣ ꯅꯠꯇꯦ ꯃꯈꯣꯏ ꯃꯄꯥꯒꯤꯁꯤꯕꯨ ꯑꯩꯕꯨ ꯇꯨꯝꯃꯨꯔꯅꯨ ꯍꯥꯏꯔꯤꯕ꯭ꯔꯣ ꯅꯨꯄꯥꯅ ꯈꯣꯏꯗꯤ ꯑꯗꯨꯝ ꯇꯨꯝꯖꯤꯟ ꯍꯤꯞꯆꯟꯗꯅ ꯂꯩꯊꯣꯛꯄ ꯉꯝꯃꯤ ꯅꯨꯄꯤ ꯑꯩꯈꯣꯏꯗꯤ ꯅꯨꯃꯤꯠ ꯌꯦꯟꯗ ꯑꯉꯟꯕꯗꯗꯤ ꯏꯃꯨꯡꯒꯤ ꯀꯨꯞꯅꯣꯝ ꯃꯌꯥꯝ ꯑꯃ ꯁꯨꯅꯣꯝꯗꯕꯁꯨ ꯌꯥꯔꯣꯏ ꯈꯪꯗꯦ ꯑꯩ ꯇꯨꯝꯃꯦ ꯍꯥꯏꯔꯤꯕꯁꯤꯅꯤ ꯃꯊꯪꯒ ꯑꯃꯨꯛ ꯍꯧꯗꯣꯛꯄꯤꯔꯛꯑꯅꯨ ꯍꯦꯛ ꯍꯧꯗꯣꯔꯛꯄꯗꯅꯦ ꯈꯥꯏꯅꯒꯗꯝꯅꯤ ꯁꯩꯇ ꯁꯔꯤꯁꯣ ꯇꯣꯝꯕꯤ ꯑꯩꯅ ꯍꯥꯏꯈ꯭ꯔꯗꯤ ꯂꯣꯏꯔꯕꯅꯤ ꯈꯪꯉꯨ ꯈꯖꯤꯡ ꯃꯩ ꯀꯣꯟꯕ ꯀꯌꯥꯗꯅꯣ ꯃꯋꯥ ꯃꯄꯨꯔꯣꯏꯕꯒꯤ ꯃꯃꯤꯡꯒ ꯍꯦꯛ ꯄꯟꯕ ꯉꯝꯃꯤ ꯅꯨꯄꯤꯅꯦꯕꯁꯦ ꯑꯁꯤꯕꯨ ꯋꯥꯅꯤꯅ ꯉꯥꯡꯉꯤꯁꯤꯕꯨ ꯇꯟꯗ꯭ꯔ ꯀꯔꯤꯅꯣ ꯑꯩ ꯇꯣꯝꯕꯤ ꯅꯪ ꯑꯩ ꯈꯣꯏꯗꯧ ꯁꯨꯝ ꯁꯥꯎꯒꯠꯂꯛꯀꯦ ꯇꯧꯏꯀꯣ ꯇꯣꯝꯕꯤ ꯍꯥꯏ ꯇꯣꯝꯕꯤ ꯉꯥꯏꯈꯣꯗꯅ ꯅꯪ ꯁꯨꯝ ꯑꯩꯅ ꯉꯥꯏꯈꯣ ꯐꯖ ꯍꯥꯏꯁꯤꯗ ꯌꯥꯗꯗꯤꯀꯣ ꯈꯖꯤꯡ ꯑꯩꯅ ꯆꯤꯛꯑꯗꯤ ꯃꯍꯨ ꯀꯥꯖꯅꯤꯀꯣ ꯃꯃꯥ ꯑꯁꯤꯗꯤ ꯅꯆꯥꯅꯨꯄꯥ ꯅꯠꯇ꯭ꯔꯅꯦ ꯃꯥꯅꯤꯅꯦ ꯃꯈꯣꯏ ꯃꯄꯥ ꯅꯆꯥꯅꯨꯄꯥꯅꯤꯅꯦ ꯑꯗꯨꯒ ꯀꯩꯒꯤꯅꯣ ꯃꯥꯅ ꯇꯣꯝꯕꯤꯗꯅ ꯂꯥꯎꯔꯤꯁꯤꯅ ꯍꯥꯏ ꯂꯥꯎ ꯍꯧꯒꯠꯂꯣ ꯅꯆꯥꯅꯨꯄꯥ ꯑꯉꯥꯎꯕ ꯑꯁꯦ ꯂꯩꯌꯣꯡꯁꯤ ꯂꯥꯎ ꯍꯩ ꯍꯧꯒꯠꯂꯣ ꯅꯊꯨꯟ ꯅꯌꯥ ꯌꯥꯡꯗꯕ ꯅꯨꯄꯤ ꯁꯥꯖꯩ ꯀꯟꯊꯔꯛꯇꯅ ꯉꯁꯤ ꯇꯣꯛꯑꯔꯅꯤꯀꯣ ꯍꯧꯒꯠꯂꯣ ꯇꯣꯝꯕꯤ ꯍꯥꯏ ꯑꯆꯧꯕ ꯀꯔꯤꯅꯣꯅꯦꯍꯦ ꯅꯪꯅ ꯉꯁꯥꯏꯗꯒꯤ ꯇꯣꯝꯕꯤꯗꯅ ꯅꯆꯤꯟꯗ ꯄꯪꯁꯣꯗ ꯁꯣꯜꯂꯤꯕ ꯑꯗꯨꯕ ꯍꯥꯏ ꯃꯗꯨ ꯁꯣꯟꯒꯅꯨꯀꯣ ꯃꯗꯨꯒꯤ ꯃꯤꯡꯗꯣ ꯅꯃꯥꯒꯤ ꯃꯤꯡꯅꯤ ꯑꯗꯨꯅ ꯅꯪꯅ ꯁꯣꯟꯕ ꯌꯥꯕ ꯃꯤꯡ ꯅꯠꯇꯦ ꯅꯪꯅ ꯁꯣꯟꯒꯦꯔꯒꯅ ꯑꯗꯨ ꯅꯠꯇꯕ ꯑꯃ ꯁꯣꯟꯒꯦꯒ ꯁꯣꯜꯂꯨꯗꯅ ꯑꯁ ꯃꯈꯣꯏ ꯃꯄꯥꯁꯤꯃ ꯃꯇꯥꯡ ꯈꯤꯠ ꯆꯥꯗꯦ ꯇꯣꯛꯄꯤꯔꯣ ꯀꯩꯗꯧꯒꯦ ꯇꯣꯝꯕꯤ ꯑꯆꯧꯕ 바지! 이마!
ꯀꯩꯅꯣ ꯏꯃꯥꯒ ꯕꯥꯖꯤꯒꯅ ꯇꯤꯡꯉꯛ ꯌꯦꯡꯉ ꯂꯩꯔꯝꯃꯤꯁꯤꯕꯣ ꯀꯩꯗꯧꯅꯕꯒ ꯌꯥꯎꯔꯒꯦ ꯏꯃꯥ ꯕꯥꯖꯤꯒꯤ ꯍꯧꯅꯕꯤ ꯑꯃꯨꯛ ꯂꯋꯥꯏ ꯂꯨꯇꯣꯟꯕ ꯉꯟꯈꯠꯅꯕꯤꯗꯣ ꯍꯧꯔꯕꯣ ꯑꯃꯨꯛ ꯀꯔꯤꯅꯣꯅꯦ ꯑꯆꯧꯕ ꯏꯆꯥꯕꯨ ꯕꯣꯔꯥ ꯄꯥꯏꯔ ꯆꯠꯇꯧꯕ ꯀꯌꯥꯝ ꯋꯥꯠꯂꯤꯒꯦꯅꯦ ꯀꯔꯤꯅꯣ ꯑꯆꯧꯕ ꯑꯃꯨꯛ ꯇꯧꯈꯠꯂꯛꯏꯁꯤꯅ ꯍꯥꯏ ꯀꯩꯅꯣ ꯑꯆꯧꯕ ꯇꯧꯕꯗꯦ ꯀꯩꯅꯣ ꯕꯥꯖꯤ ꯑꯩꯕꯨ ꯑꯆꯧꯕ ꯀꯧꯕ꯭ꯔꯣ ꯉꯁꯥꯏꯗꯒꯤ ꯏꯃꯥꯒ ꯕꯥꯖꯤꯒꯅ ꯑꯆꯧꯕ ꯑꯗꯨꯅ ꯑꯗꯨꯝ ꯍꯥꯏꯁꯤꯕꯨ ꯅꯠꯇꯦꯅꯦ ꯑꯩꯁꯤꯕꯨ ꯄꯣꯛꯄꯗ ꯃꯤꯡ ꯀꯌꯥ ꯊꯣꯟꯕꯤꯒꯦ ꯅꯆꯥꯅ ꯈꯪꯖꯕꯗꯤ ꯐꯥꯖꯤꯡꯉꯗꯅ ꯃꯗꯨꯕꯨ ꯈꯛꯇꯅꯤ ꯈꯪꯖꯕ ꯍꯥ ꯀꯔꯤ ꯍꯥꯏꯕ ꯃꯈꯣꯏ ꯃꯄꯥ ꯅꯆꯥ ꯑꯁꯦ ꯃꯀꯣꯛꯁꯤ ꯀꯩꯅꯣꯝꯃ ꯇꯧꯔ ꯃꯥꯜꯂꯦꯅꯦꯍꯦ ꯑꯩ ꯑꯁ꯭ꯋꯥꯏꯗ ꯂꯩꯔꯨꯒꯦ ꯅꯪꯅ ꯃꯔꯣꯟ ꯑꯃ ꯀꯔꯟ ꯐꯨ ꯃꯃꯥ ꯑꯣꯏ ꯇꯧꯔꯗꯅ ꯂꯩꯌꯨꯗꯝ ꯇꯨꯡ ꯂꯩꯌꯨ ꯑꯁ ꯏꯆꯥ ꯑꯣꯏꯖꯔꯁꯨ ꯀꯤꯗꯤ ꯀꯤꯍꯦ ꯑꯣ ꯑꯗꯨꯗꯤ ꯕꯥꯖꯤꯕꯨ ꯏꯆꯥꯗ ꯀꯔꯤ ꯍꯥꯏꯅ ꯀꯧ ꯍꯥꯏꯔꯤꯕꯅꯣꯅꯦ ꯕꯥꯖꯤꯁꯦ ꯕꯥꯞ ꯃꯦꯟꯒ ꯑꯃꯠꯇ ꯏꯇꯥ ꯇꯥꯗ꯭ꯔꯦꯅꯦ ꯅꯪꯕ ꯑꯣ ꯏꯆꯥꯅ ꯑꯃꯨꯛꯇ ꯋꯥꯈꯜ ꯇꯥꯍꯜꯂꯨꯅꯦ ꯕꯥꯖꯤꯁꯦ ꯑꯁ ꯀꯩꯅꯣꯗ ꯕꯥꯖꯤꯕꯨ ꯉꯥꯎꯔꯕꯣ ꯍꯩꯃꯩꯃ ꯑꯩꯅꯒ ꯑꯣꯏꯅ ꯑꯗꯨꯝ ꯑꯉꯥꯎꯕ ꯇꯥꯍꯟꯗꯣꯔꯕ ꯀꯩꯅꯣꯝ ꯇꯧꯔꯤꯅꯤ ꯕꯥꯖꯤ ꯉꯁꯤ ꯅꯆꯥꯗ ꯏꯃꯥꯒ ꯅꯈꯣꯏꯅꯤꯅ ꯏꯉꯥꯎ ꯉꯥꯎ ꯂꯩꯁꯤꯕꯨ ꯀꯔꯤꯅꯣ ꯍꯥꯏꯃꯤꯗ ꯅꯆꯥꯗꯤ ꯃꯍꯧꯁꯥꯒꯤ ꯃꯍꯧꯁꯥ ꯑꯗꯨꯝ ꯈꯥꯖꯤꯡꯅꯤ ꯀꯩꯅꯣ ꯑꯇꯩ ꯀꯔꯤ ꯑꯍꯦꯟꯕ ꯃꯤꯡꯒꯧ ꯃꯤꯡꯊꯣꯜ ꯑꯃ ꯑꯃꯨꯛ ꯂꯩꯔꯤꯕꯒꯦ ꯏꯃꯥ ꯍꯥ ꯀꯔꯤ ꯍꯥꯏꯕ ꯀꯩꯅꯣ ꯕꯥꯖꯤ ꯑꯃꯨꯛ ꯏꯉꯛ ꯉꯛꯄꯒꯨꯝ ꯇꯧꯔꯤꯗꯨꯕꯨ ꯀꯩꯅꯣ ꯃꯁꯤ ꯄꯨꯝꯕꯁꯦ ꯃꯈꯣꯏ ꯃꯄꯥꯅ ꯊꯣꯛꯍꯟꯕ ꯉꯥꯛꯇꯅꯦ ꯏꯆꯥꯁꯦ ꯅꯝꯗꯅ ꯍꯦꯛ ꯋꯥꯈꯜ ꯆꯣꯏꯍꯟꯕꯤꯗꯧꯔꯦꯁꯦ ꯍꯥꯏ ꯑꯩꯅ ꯀꯔꯝꯅꯅꯣꯅꯤ ꯃꯃꯥ ꯅꯆꯥꯁꯤꯗ ꯅꯣꯡ ꯐꯨꯡ ꯍꯦꯛ ꯉꯥꯟꯕꯗꯒꯤ ꯃꯀꯣꯛ ꯃꯆꯥꯁꯤꯗ ꯄꯨꯕ ꯉꯝꯃꯣꯏꯗꯕ ꯋꯥꯔꯤ ꯉꯥꯛ ꯁꯥꯖꯤꯟꯕ ꯑꯗꯨꯅꯗꯤ ꯑꯗꯨꯝ ꯃꯁꯥꯅ ꯃꯁꯤꯒꯤ ꯐꯤꯕꯝꯁꯦ ꯑꯣꯏꯔꯛꯄ ꯇꯥꯕꯅꯤ ꯃꯃꯥ ꯑꯩꯕꯨ ꯀꯔꯤ ꯋꯥꯔꯤ ꯁꯥꯔꯤꯕꯅꯣꯅꯦ ꯏꯆꯥꯗ ꯑꯁ ꯑꯩ ꯑꯣꯏꯅ ꯑꯗꯨꯝ ꯀꯣꯛ ꯆꯥꯈꯠꯂꯛꯀꯗꯧꯔꯦꯗ ꯍꯣ ꯃꯈꯣꯏ ꯃꯄꯥꯕꯨ ꯅꯆꯥꯁꯤꯗ ꯅꯨꯄꯤ ꯊꯤꯌꯨ ꯇꯠꯇꯅ ꯍꯥꯏꯗꯕ꯭ꯔꯣ ꯃꯃꯥ ꯅꯪꯕꯨ ꯃꯗꯨꯒꯤ ꯋꯥꯔꯤꯗꯨꯒ ꯍꯧꯖꯤꯛꯀꯤ ꯋꯥꯔꯤꯁꯤꯒ ꯀꯔꯝ ꯃꯔꯤ ꯂꯩꯅꯔꯤꯕꯅꯣ ꯍꯥꯏꯕꯅꯤꯗ ꯇꯥꯟ ꯆꯥꯗ ꯅꯪꯁꯤꯁꯨ ꯄꯨꯡꯂꯣꯟ ꯀꯥꯏꯅ ꯊꯤꯟꯕ ꯇꯥ ꯇꯨꯃꯥꯜꯒꯤ ꯄꯨꯡꯂꯣꯟꯒꯗꯨ ꯃꯗꯨꯒ ꯃꯥꯟꯅꯔꯛꯑꯦꯀꯣ ꯅꯪ ꯕꯥꯖꯤ ꯅꯨꯄꯤ ꯍꯥꯏꯔꯒ ꯅꯨꯄꯤ ꯍꯥꯏꯔꯒ ꯅꯪ ꯀꯩꯗꯧꯔꯕ ꯍꯧꯖꯤꯛꯇ ꯑꯩ ꯃꯈꯥ ꯂꯩꯀꯥꯏꯒꯤ ꯇꯣꯝꯕꯤꯒ ꯊꯦꯡꯅꯗꯅ ꯁꯪꯕ꯭ꯔꯩ ꯃꯅꯥ ꯍꯦꯛꯃꯤꯟꯅꯔꯝꯕꯅꯤ ꯑꯗꯨꯒ ꯑꯩꯅ ꯍꯦꯛꯄꯤꯒꯦ ꯍꯥꯏꯔꯒ ꯑꯩꯅ ꯇꯥꯕ ꯃꯈꯩ ꯍꯦꯛꯄꯤꯔꯦ ꯍꯥꯏꯔꯒ ꯃꯥꯗꯤ ꯀꯔꯤꯝꯇ ꯍꯦꯛ ꯍꯥꯏꯔꯝꯗꯅ ꯇꯨꯃꯤꯟꯅ ꯆꯠꯈꯤꯕꯒꯤ ꯈꯣꯏꯗꯧ ꯁꯥꯎꯒꯠ ꯂꯩꯔꯝꯃꯤꯅꯤ ꯕꯥꯖꯤ ꯃꯗꯨꯒꯤ ꯅꯨꯄꯤꯗꯣ ꯑꯩ ꯂꯧꯗꯗꯤ ꯂꯧꯔꯅꯤ ꯍꯩꯗꯦꯅꯦ ꯏꯆꯥ ꯅꯪꯕꯣ ꯑꯗꯨꯝꯅ ꯍꯥꯏꯅꯨꯅꯦ ꯀꯔꯤꯅꯣ ꯏꯃꯥ ꯍꯥꯏꯍꯩꯗꯦꯕꯣ ꯏꯃꯥꯒ ꯕꯥꯖꯤꯒꯤꯅ ꯅꯨꯄꯤ ꯊꯤꯌꯨꯗꯅ ꯆꯥꯐꯝ ꯊꯛꯐꯝꯒ ꯈꯪꯗꯒꯩ ꯁꯣꯔꯒ ꯍꯣꯟꯕꯣꯏ ꯍꯥꯏꯔꯝꯂꯒ ꯍꯧꯖꯤꯛꯅ ꯑꯃꯨꯛ ꯍꯥꯏꯍꯩꯗꯦꯅꯦ ꯈꯪꯗꯦ ꯏꯃꯥ ꯑꯩꯗꯤ ꯃꯥ ꯅꯠꯇꯕ ꯑꯇꯣꯞꯄ ꯅꯨꯄꯤꯗꯤ ꯍꯦꯛ ꯂꯧꯔꯣꯏ ꯍꯟꯅ ꯌꯦꯡꯂꯣꯏ ꯍꯥꯏꯁꯤꯅꯤꯀꯣ ꯍꯌꯦꯡꯃꯛ ꯅꯠꯇ꯭ꯔꯁꯨ ꯏꯃꯥ ꯃꯇꯥꯡ ꯍꯦꯛ ꯆꯥꯕꯗ ꯏꯃꯥ ꯕꯥꯖꯤꯒꯤ ꯃꯃꯧ ꯍꯦꯛꯇ ꯑꯣꯏꯍꯜꯂꯗꯧꯅꯤ ꯏꯆꯥꯒꯤ ꯋꯥꯔꯤ ꯅꯨꯡꯉꯥꯏꯔꯤꯅꯦꯀꯣ ꯇꯣꯝꯕꯤꯗꯗꯤ ꯅꯪꯅ ꯀꯔꯤ ꯋꯥꯍꯪꯗꯤ ꯍꯪꯉꯦ ꯕꯥꯖꯤ ꯋꯥꯍꯪꯗꯤ ꯌꯥꯝꯃꯤꯗ ꯍꯣ ꯑꯗꯨꯕꯨꯕ ꯀꯔꯤꯅꯣꯕ ꯏꯆꯥꯅ ꯍꯪꯉꯤꯕ ꯑꯗꯨꯕꯨ ꯑꯁ ꯀꯔꯤꯅꯣ ꯕꯥꯖꯤ ꯃꯤꯒꯤ ꯄꯥꯈꯪ ꯂꯩꯁꯥꯕꯤꯒꯤ ꯋꯥꯔꯤꯗꯨꯕꯨ ꯕꯥꯖꯤꯗ ꯂꯣꯏ ꯇꯝꯊꯣꯛ ꯍꯥꯏꯔꯣ ꯀꯔꯤꯅꯣꯅꯦ ꯕꯥꯖꯤꯁꯤꯕꯨ ꯑꯣꯟꯊꯣꯛꯄ ꯁꯦ ꯑꯗꯨꯗꯤ ꯏꯃꯥ ꯋꯥꯍꯪ ꯑꯃ ꯍꯪꯒꯦꯀꯣ ꯉꯁꯤ ꯏꯃꯥꯒ ꯕꯥꯖꯤꯒꯅ ꯇꯧꯔꯤ ꯃꯑꯣꯡꯁꯦ ꯅꯆꯥ ꯀꯌꯥ ꯏꯄꯦꯟ ꯄꯦꯟꯗ꯭ꯔꯦꯀꯣ ꯏꯃꯥ ꯏꯄꯥ ꯑꯣꯏꯔꯁꯨ ꯍꯩꯅꯗꯕ ꯑꯃ ꯌꯥꯎꯁꯜꯂꯦ ꯄꯨꯛ ꯍꯧꯒꯠꯂ ꯀꯥꯏꯗꯅꯣꯝ ꯆꯠꯈꯤꯖꯅꯤ ꯅꯪꯒꯤ ꯇꯣꯝꯕꯤ ꯍꯥꯏꯗꯣ ꯀꯃꯥꯏ ꯇꯧꯅ ꯅꯪꯒ ꯁꯪꯕ꯭ꯔꯩ ꯃꯅꯥ ꯍꯦꯛꯃꯤꯟꯅꯔꯤꯅꯣ ꯍꯥꯏꯕꯗꯤ ꯅꯪꯒ ꯀꯃꯥꯏꯅ ꯊꯦꯡꯅꯔꯤꯅꯣ ꯅꯪꯒ ꯃꯥꯒ ꯀꯣꯏꯕ ꯆꯠꯃꯤꯟꯅꯔꯨꯕꯗ ꯁꯨꯝ ꯍꯦꯛꯂꯨꯔꯤꯔꯥ ꯅꯠꯇ꯭ꯔꯒꯅ ꯅꯪꯅ ꯀꯗꯥꯏꯗ ꯆꯠꯄꯗ ꯃꯥꯅ ꯀꯗꯥꯏꯗ ꯂꯥꯛꯄꯗ ꯊꯦꯡꯅꯔꯨꯔꯤꯕꯅꯣ ꯑꯗꯨꯃꯇꯪ ꯍꯥꯏꯔꯝꯃꯨꯁꯦ ꯑꯗꯨꯒ ꯀꯔꯤꯃꯇ ꯍꯦꯛ ꯍꯪꯂꯔꯣꯏ ꯏꯆꯥꯗ ꯍꯣ ꯅꯃꯥꯅ ꯍꯥꯏꯔꯤꯁꯦ ꯃꯁꯤ ꯃꯇꯪ ꯏꯆꯥꯅ ꯋꯥꯔꯁꯨ ꯋꯥꯅ ꯈꯨꯝꯊꯣꯛꯑꯝꯃꯨꯁꯦ ꯏꯆꯥꯗꯤ ꯃꯔꯝ ꯃꯣꯛꯄꯅꯤ ꯏꯆꯥꯕꯨ ꯃꯔꯝ ꯃꯣꯛꯄ ꯂꯩꯀꯥꯏ ꯈꯨꯜ ꯑꯁꯤꯗ ꯂꯩꯄꯣꯟꯇꯦ ꯏꯄꯥꯅ ꯂꯩꯕꯨꯡ ꯐꯝꯕꯗꯅꯦ ꯏꯆꯥꯕꯨ ꯉꯥꯛꯇꯅꯤꯁꯦ ꯊꯥꯒꯠꯇꯅ ꯍꯨꯟꯗꯅ ꯉꯥꯡꯂꯤꯕ ꯄꯦꯜꯂꯕꯅꯤ ꯑꯁꯦꯡꯕ ꯍꯣ ꯇꯣꯝꯕꯤꯗꯣ ꯃꯣꯏ ꯃꯇꯥ ꯇꯝꯃꯨ ꯍꯣꯏꯗ ꯂꯪꯆꯥꯛ ꯂꯧꯕ ꯆꯠꯂꯤꯅꯦꯅ ꯊꯣꯔꯛꯄꯖꯥꯠꯅꯤ ꯑꯗꯨꯗꯩꯗꯨꯗ ꯑꯩꯁꯨ ꯂꯝꯕꯤꯗ ꯕꯥꯖꯤꯅ ꯅꯨꯄꯤ ꯊꯤꯌꯨꯗꯅ ꯇꯠꯇꯅ ꯍꯥꯏꯗꯨꯗ ꯂꯥꯏꯕꯛ ꯂꯩꯔꯗꯤ ꯑꯃꯠꯇ ꯊꯦꯡꯅꯍꯟꯕꯤꯌꯨꯗꯅ ꯑꯔꯩꯕ ꯏꯁꯣꯔꯒ ꯅꯤꯡꯂꯒ ꯆꯠꯄꯅꯤ ꯕꯥꯖꯤ ꯑꯗꯨꯗꯩꯗ ꯇꯣꯝꯕꯤꯗꯣ ꯕꯥꯖꯤ ꯃꯥ ꯍꯦꯛ ꯊꯦꯡꯅꯔꯨꯔꯦ ꯑꯗꯨꯗꯩꯗꯤ ꯂꯣꯏꯔꯦ ꯋꯥꯔꯤ ꯍꯥꯏꯕꯨ ꯁꯤꯗ ꯍꯦꯟꯕ ꯋꯥꯔꯤ ꯑꯩ ꯂꯤ ꯉꯝꯃꯔꯣꯏ ꯕꯥꯖꯤ
ꯑꯩ ꯍꯧꯒꯠꯆꯈ꯭ꯔꯒꯦ. ꯅꯄꯥ ꯌꯥꯏꯃꯩ ꯃꯆꯥ ꯑꯗꯨꯗꯤ ꯅꯣꯏ ꯅꯃꯥꯒ ꯅꯄꯥ ꯑꯩꯒꯅ ꯄꯥꯈꯪ ꯂꯩꯁꯥꯔꯤꯉꯩ ꯑꯣꯏꯔꯤꯉꯩ ꯊꯧꯗꯣꯛꯅꯤꯅꯦ. ꯅꯪꯅ ꯉꯁꯥꯏꯗꯒꯤ ꯍꯥꯏꯔꯤꯕ ꯃꯌꯥꯝꯗꯣ. ꯍꯩ ꯃꯃꯥ ꯅꯆꯥꯁꯤ ꯍꯧꯖꯤꯛ ꯐꯥꯎꯕ ꯃꯤꯔꯣꯟ ꯇꯥꯕ ꯆꯥꯅ ꯃꯃꯪ ꯃꯪꯉꯤꯅꯦꯍꯦ ꯃꯁꯦ. ꯏꯁꯤꯡ ꯌꯥꯎꯕ ꯄꯨꯟꯗꯣ ꯄꯨꯔꯣ ꯑꯩ ꯋꯥꯈꯜ ꯇꯥꯍꯟꯒꯤ ꯅꯆꯥꯁꯤ. 바지! 바지! 바지!